Channel asina mayambu amukka suhana taramna ukjari. Channel asibu nungsibirabadi wari khak taraga thokpiki. Adom madongi mamal yamlaba kubi sing aduna subscribe amadi notification bell icon adada git launa amuktang nambira. Itaw. Masina pang maje. Mana thokwa madong lay kramali Oi, ibo nang ninasindo, sugay ba soylo na. Ay ibo na pong bakay ni yun Ay, nang nangang iba pong ba ay loy na tayo ko. Masi soyroy. Taro itaw isi. Aduga maram sada wadan hekta hajindana tarap ni iba. Nakut na saga tao da nangang liba do. Ay loy na kangi ko. Muchi hek. Hey, hairong ne. Aduday na haydo kayo no hayro ba? O nang na hari do, ay loy na kang labsan. Nakut na saga tao da na hari do, ay iwane ay kang ba ne. Hoy ne. Adudi hayro ba? Ay na haydo kayo no hayro ba? Karigi oy ni hige. Nang na hari ba do, ay puning hay ba na tro. Masi soyroy siya. Nanggi haujikido soyroy hay ba na tro. Masi ay na haybo kuding kang lisibo. Kutsa lengba sida kari hay no kang soydan oramani maisi. Kaino nang na hay bo. Kara hong hay ba yado nang bo. Masi chumine. Kutsa mata lengda wa hay kang ni ba. Kari hay na kumlaki do yenge ba. Nang usak charbo. Kaino masino wa ngangi matok ngangi si. Kaino nang na hay bo. Kara hong hay ba yado nang bo. Chak charbo hay ba. Angang ay kong hamlagle. Kari kong hamningi hay ba. Kaino nang hay bo. Chak charbo hay ba. Chadrida. Masidi ba. 신털보. Hey, nang kaurisi nang batadrabo. Kay hay no. Ada nang kauri hay ba. Kangi. Ay buko bro. 호이네. 나코이 마음다 하이키와 와리드보. 낭 와리 샤르보. Kaino ibay na hay sibo. Utok pani he. Noy mamada hay kiwa wado. Wari sarabra ye. Sare. Aduga amadugi tabakdudi ay hojik paibudi ngamkiroi ko. Haibudi haikrabani. 거리 떠오르게네. 아니네 기둥 두어 빰번이다. Kaino mo hay sibo. Kari torobo yaurge ye. Tadana di kitang tuwa pa mi hari. Kadayda ginoda. Adudi yagada ba mandida. Adu kari tawbo gino. Ay hojik pariba tabakto. Maduloidradi ano bo kamay paibo ngamdoino. 파레. 아두 오래데 아두 로이바가 소이다나마 떠오르고. Karino sino matsinda na pakling dalingi. Kay hay no may sibo. Nanggi tabakto hek loy baga tadagi do paibiro sini. Yari kay tusina ba tawro hari ba. Hoy tada. Ay soy na ba tawsarage. 파레. 아두 데이슈 삿 그러겠고. Kariyo mo hay no. Tadase chalagi hari ye. Hoy. Ay na dum soy na ba tawsarage. 파레. 아두 데이슈 삿레고. Ay di ba ko. Kariyo mo haramino. chalagi hay banida. Yare, lawa somda. Tabakrali. Aduin tawrosi. Hoy. Haya tomba nangbu nayambadubu karom satki khangobro. Khangau dini ma kai hai do bano.
ꯍꯣꯅꯦ ꯅꯅꯦ ꯇꯣꯝꯕꯤꯅ ꯃꯉꯣꯟꯗ ꯐꯥꯟ ꯑꯃ ꯆꯟꯕꯤꯗ ꯌꯥꯗꯦ ꯍꯥꯏꯔꯛꯏꯅꯦ ꯑꯁ ꯀꯥꯏꯗꯒꯤꯅꯣꯗ ꯏꯃꯥ ꯑꯩꯈꯣꯏ ꯇꯥꯆꯧꯒꯤ ꯊꯕꯛ ꯈꯨꯆꯤꯟꯗꯨꯒ ꯐꯥꯟ ꯆꯟꯕ ꯀꯥꯏꯅ ꯑꯩꯗꯤ ꯉꯝꯅꯤ ꯊꯥꯖꯗꯦꯗ ꯍꯩ ꯆꯟꯗꯕ ꯌꯥꯗꯕꯅꯤꯅꯦ ꯑꯩꯈꯣꯏꯅ ꯋꯥꯔꯤꯉꯩꯗꯗꯤ ꯅꯪ ꯃꯥꯃ ꯅꯅꯦ ꯍꯣꯏꯅ ꯂꯣꯏꯅ ꯍꯣꯠꯅꯔꯤꯕ ꯅꯠꯇ꯭ꯔꯣ ꯑꯗꯨꯅ ꯃꯣꯏꯅ ꯋꯥ ꯑꯃ ꯍꯥꯏꯔꯛꯄꯗ ꯍꯤꯛꯇꯣꯛꯄ ꯌꯥꯕ ꯅꯠꯇꯦꯅꯦ ꯑꯁ ꯏꯃꯥ ꯇꯥꯅꯤꯡꯗ꯭ꯔꯦ ꯍꯦꯛ ꯍꯥꯏꯔꯨꯔꯒ ꯃꯣꯏꯅ ꯇꯧꯔꯛꯄ ꯃꯗꯨꯗ ꯑꯗꯨꯝ ꯄꯟꯗꯅ ꯂꯩꯌꯦꯕ ꯑꯩꯈꯣꯏꯅꯗꯤ ꯀꯩꯝꯇ ꯇꯧꯗꯕꯁꯤ ꯃꯉꯥꯏ ꯍꯩ ꯇꯥꯅꯤꯡꯗꯦꯀꯣ ꯃꯤꯒꯤ ꯇꯧꯕꯤꯃꯜ ꯈꯪꯗꯕ ꯇꯧꯅꯨ ꯉꯁꯤ ꯑꯩꯈꯣꯏꯅ ꯀꯣꯝꯅ ꯍꯥꯏꯅ ꯍꯨꯝꯅ ꯂꯩꯕ ꯉꯝꯂꯤꯕꯁꯦ ꯅꯪ ꯃꯥꯃ ꯅꯅꯦꯗꯨꯒꯤ ꯃꯄꯥꯜꯗꯒꯤꯅꯤ ꯃꯣꯏꯅ ꯇꯧꯕꯤꯕꯒꯤ ꯍꯥꯏꯔꯨꯔꯕꯗꯤꯅꯦ ꯌꯥꯝꯅ ꯋꯥꯠꯂꯕꯅꯤ ꯏꯃꯥ ꯑꯩ ꯀꯩꯝꯇ ꯍꯥꯏꯖꯔꯔꯣꯏ ꯅꯣꯏꯅ ꯊꯣꯛꯄ ꯑꯗꯨꯝ ꯇꯧꯔꯣ ꯌꯥꯔꯦ ꯃꯁꯤꯗꯤ ꯍꯦꯛ ꯍꯥꯏꯔꯨꯔꯒ ꯑꯁꯤ ꯍꯦꯛꯇ ꯈꯨꯝꯂꯛꯀꯅꯦꯕ ꯑꯁꯤ ꯍꯥꯏꯗ꯭ꯔꯗꯤ ꯀꯔꯤ ꯍꯥꯏꯌꯣ ꯍꯥꯏꯅꯣ ꯅꯣꯏꯒꯤ ꯐꯅꯕ ꯍꯥꯏꯔꯨꯁꯨ ꯅꯣꯏꯗꯤ ꯁꯥꯎꯏ ꯅꯣꯏꯅ ꯊꯣꯛꯄ ꯇꯧꯔꯣ ꯍꯥꯏꯁꯨ ꯃꯁꯥꯎꯏ ꯑꯗꯨꯝ ꯋꯥꯉꯥꯡꯗꯣ ꯌꯥꯝꯅ ꯀꯣꯠ ꯅꯧꯗꯅ ꯍꯥꯏꯕ ꯃꯥꯟꯕ ꯑꯣ ꯑꯩꯗꯤ ꯀꯩꯝꯇ ꯀꯣꯠꯆꯗ꯭ꯔꯦ ꯏꯃꯥꯅ ꯑꯄꯥꯝꯕꯗꯣ ꯑꯗꯨꯝ ꯇꯧꯕꯤꯔꯣ ꯑꯗꯥꯏꯗꯨꯗ ꯑꯗꯨꯝ ꯀꯣꯠꯂꯤꯕꯗꯨꯅꯤ ꯃꯁꯤꯗ ꯅꯅꯦꯁꯤꯡꯁꯤꯗ ꯄꯤꯕꯗꯤ ꯀꯔꯤꯝꯇ ꯍꯥꯏꯔꯣꯏ ꯇꯧꯔꯤꯕ ꯅꯣꯏꯅ ꯃꯁꯤꯗꯩꯁꯤꯗ ꯑꯩꯅ ꯏꯄꯥꯝꯗ ꯈꯖꯤꯛ ꯄꯤꯔꯨꯕꯗꯤ ꯋꯥꯔꯨ ꯅꯨꯡꯖꯨ ꯍꯦꯛꯇ ꯊꯣꯛꯏꯑꯕ ꯏꯁ ꯀꯌꯥꯗꯨꯅ ꯌꯦꯡꯉꯣꯕ ꯑꯩꯈꯣꯏꯅ ꯀꯩꯝꯇ ꯇꯧꯕ ꯌꯥꯗꯕꯒꯤ ꯃꯑꯣꯡꯗꯅꯦꯕ ꯉꯥꯡꯂꯤꯕ ꯋꯥꯉꯥꯡꯁꯦ ꯍꯣꯅꯦ ꯏꯃꯥꯅ ꯑꯄꯥꯝꯕꯗꯣ ꯑꯗꯨꯗ ꯑꯗꯨꯝ ꯇꯧꯕꯤꯔꯣ ꯅꯆꯥ ꯑꯩꯈꯣꯏ ꯀꯔꯤꯝꯇ ꯍꯥꯏꯖꯔꯔꯣꯏ ꯑꯁꯤ ꯑꯣꯏꯔꯗꯤ ꯌꯥꯔꯕ ꯅꯠꯇ꯭ꯔꯣ ꯏꯃꯥ ꯑꯗꯨꯝ ꯀꯣꯠ ꯅꯧꯗꯅ ꯍꯥꯏꯕꯁꯤꯗꯤ ꯇꯣꯛꯇ꯭ꯔꯤꯁꯤ ꯌꯦꯡꯉꯣꯕ ꯑꯁ ꯄꯦꯜꯂꯕꯅꯦꯍꯦ ꯑꯩꯗ ꯆꯠꯆꯍꯧꯔꯒꯦꯗ ꯀꯥꯏꯗꯅꯣ ꯑꯃꯨꯛ ꯅꯌꯥꯝꯕ ꯅꯥꯄꯪꯕꯗꯣ ꯑꯗꯨꯁꯨ ꯑꯃꯨꯛꯇ ꯊꯤꯔꯛꯎ ꯑꯁ ꯈꯪꯗꯦ ꯏꯃꯥ ꯃꯥꯁꯨ ꯃꯥꯅ ꯊꯣꯛꯄ ꯆꯠꯆꯈꯤꯕꯅꯤ ꯑꯩꯁꯨ ꯑꯩꯅ ꯊꯣꯛꯄ ꯆꯠꯂꯤꯁꯤꯅꯤꯀꯣ ꯃꯣꯏꯁꯤꯡꯁꯤꯗꯤꯕ ꯄꯣꯛꯄꯗ ꯍꯔꯥꯎꯗꯕ ꯁꯤꯕꯗ ꯀꯞꯅꯤꯡꯗꯕ ꯃꯆꯥ ꯉꯥꯛꯇ ꯑꯣꯏꯅ ꯍꯦꯛ ꯇꯧꯔꯗꯅ ꯑꯩ ꯍꯥꯏꯔꯤꯕꯁꯤꯅꯤꯍꯦ ꯑꯩ ꯏꯇꯥꯎ ꯇꯨ ꯑꯁꯤꯒꯤ ꯊꯕꯛꯁꯤꯅꯤ ꯑꯩꯅ ꯈꯤꯇ ꯁꯦꯝꯗꯣꯛꯄꯤꯌꯨ ꯍꯥꯏꯔꯤꯗꯣ ꯑꯁꯤꯗꯤ ꯈꯨꯠ ꯈꯔ ꯆꯪꯒꯗꯕ ꯃꯥꯜꯂꯤꯅꯦ ꯏꯇꯥꯎ ꯑꯗꯨꯒ ꯄꯣꯠꯁꯨ ꯑꯔꯤꯕ ꯃꯥꯜꯂꯤꯅꯦ ꯃꯥꯅꯦ ꯑꯗꯨꯕꯨꯗꯤ ꯑꯩꯈꯣꯏ ꯑꯕꯣꯛꯀꯤ ꯑꯋꯟꯅꯤ ꯑꯣ ꯍꯣꯏ ꯏꯇꯥꯎ ꯑꯩꯅ ꯌꯥꯅꯕ ꯑꯗꯨꯝ ꯇꯧꯔꯒꯦ ꯑꯗꯣ ꯅꯪ ꯁꯦꯜꯗꯤ ꯈꯔ ꯍꯥꯞꯄ ꯇꯥꯕ ꯃꯁꯤ ꯅꯥꯕ ꯁꯦꯜꯒꯤ ꯋꯥꯗ ꯍꯦꯛ ꯉꯥꯡꯂꯗꯅ ꯀꯩ ꯍꯥꯏꯅꯣ ꯍꯥꯞꯄꯣꯏ ꯍꯥꯏꯔꯤꯔꯣ ꯅꯠꯇꯦ ꯍꯣꯏ ꯍꯥꯞꯀꯦ ꯍꯥꯏꯕ ꯑꯗꯨꯅꯦꯕ ꯑꯩꯁꯨ ꯌꯦꯡꯉꯒꯗꯤ ꯍꯥꯏꯕꯅꯤꯗ ꯁꯤꯗ ꯍꯥꯞꯄꯣꯏ ꯍꯥꯏꯔꯗꯤ ꯅꯪꯁꯨ ꯍꯥꯞꯄꯔꯣꯏ ꯍꯥꯏꯔꯕꯅꯤ ꯇꯧꯅꯤꯕ ꯌꯦꯡꯅ ꯇꯧꯅꯤꯕ ꯅꯪ ꯁꯛꯁꯤꯒ ꯀꯩꯅꯣ ꯅꯪꯅ ꯑꯃꯨꯛ ꯍꯥꯏꯗꯨꯅ ꯑꯣ ꯀꯩꯁꯨ ꯍꯥꯏꯗꯤꯌꯦ ꯊꯕꯛ ꯐꯖꯅ ꯇꯧ ꯍꯥꯏꯕꯅꯤ ꯑꯩꯉꯣꯟꯗꯒ ꯑꯃꯨꯛ ꯇꯥꯛꯁꯤꯟꯕ ꯁꯥꯔꯤ ꯑꯩꯅ ꯈꯪꯅ ꯇꯧꯗꯧꯕ ꯂꯩꯔꯕꯁꯤꯗ ꯃꯁꯤꯗꯤ ꯈꯪꯅꯤꯕ ꯌꯥꯝ ꯈꯪꯅꯤꯕ ꯀꯔꯤ ꯑꯃꯨꯛ ꯍꯥꯏꯅꯣ ꯑꯣ ꯊꯕꯛꯇꯣ ꯇꯧꯔꯝꯃꯣ ꯑꯩ ꯆꯥꯅ ꯊꯛꯅꯕ ꯁꯦꯝꯂꯛꯀꯦ ꯑꯣ ꯌꯥꯔꯦ ꯑꯩ ꯌꯨꯝꯗꯒꯤ ꯆꯥꯖꯔꯒ ꯂꯥꯛꯑꯦ ꯑꯣ ꯐꯔꯦ ꯑꯗꯨꯗꯤ ꯍꯣꯔꯦꯟ ꯆꯥꯛ ꯄꯨꯟꯅ ꯆꯥꯔꯁꯤꯀꯣ ꯑꯉꯥꯡꯁꯤꯡꯗ ꯍꯦꯟꯖꯥꯡ ꯑꯍꯥꯎꯕ ꯑꯃ ꯊꯣꯡꯉꯨ ꯍꯥꯏꯈ꯭ꯔꯒꯦ ꯑꯣ ꯍꯣꯏ ꯏꯇꯥꯎ ꯈꯔ ꯍꯥꯎꯍꯜꯂꯣ ꯍꯥꯏꯌꯨꯀꯣ ꯑꯍꯥꯎꯕꯒꯁꯨ ꯌꯥꯝ ꯆꯥꯅꯤꯡꯕ ꯁꯥꯔꯤ ꯀꯔꯤ ꯑꯃꯨꯛ ꯍꯥꯏꯔꯤꯅꯣ ꯑꯣ ꯀꯩꯁꯨ ꯍꯥꯏꯗꯦ ꯑꯩ ꯊꯕꯛ ꯑꯝꯇ ꯇꯧꯒꯦꯀꯣ ꯑꯣ ꯇꯧꯖꯔꯣ ꯍꯩ ꯑꯇꯣꯝꯕ ꯀꯩꯅꯣ ꯏꯃꯥ ꯅꯪꯕꯨ ꯑꯩꯅ ꯅꯌꯥꯝꯕꯗꯨ ꯀꯧꯔꯛꯎ ꯍꯥꯏꯕ ꯅꯠꯇ꯭ꯔꯣ ꯑꯁ ꯀꯥꯏꯗꯒꯤꯅꯣ ꯊꯦꯡꯅꯗꯦꯗ ꯑꯗꯣ ꯃꯤ ꯑꯇꯩꯗ ꯊꯦꯡꯅꯕ꯭ꯔꯥ ꯈꯣꯠꯄ꯭ꯔꯥ ꯍꯥꯏꯗꯅ ꯍꯪꯂꯛꯇ꯭ꯔꯣ ꯍꯪꯕꯨꯗꯤ ꯍꯪꯕꯅꯦ ꯏꯕꯥꯏ ꯊꯤꯃꯨꯡꯅ ꯍꯥꯏꯕꯗ ꯏꯕꯥꯏ ꯇꯨꯝꯊꯤꯟ ꯍꯣꯏꯔꯣꯝꯗ ꯆꯠꯈꯤ ꯍꯥꯏꯔꯛꯏ ꯑꯩꯅ ꯃꯗꯨꯒꯤ ꯑꯁꯤꯟ ꯑꯔꯥꯡ ꯐꯕ ꯂꯧꯖꯅꯥꯝ ꯄꯨꯖꯅꯥꯝ ꯀꯟꯕ ꯇꯨꯝꯊꯤꯟ ꯍꯥꯏꯗꯨꯒ ꯄꯨꯟꯒꯅꯨ ꯑꯩꯁꯦ ꯃꯌꯥꯗꯦꯕ ꯃꯗꯨꯒꯤ ꯅꯥꯄꯪꯗꯣ ꯑꯁ ꯏꯃꯥ ꯑꯐꯥꯎꯕꯅ ꯑꯗꯨꯃꯥꯏꯅ ꯍꯥꯏꯔꯗꯤ ꯃꯤꯅꯗꯤ ꯀꯔꯤ ꯍꯥꯏꯅꯤ ꯏꯃꯥ ꯍꯥꯏꯗ꯭ꯔꯗꯤ ꯀꯩꯅꯣ ꯃꯅꯥꯗꯨ ꯄꯪꯉꯦ ꯍꯥꯏꯔꯕꯗꯤ ꯆꯠꯊꯣꯛ ꯈꯣꯠꯇꯣꯛ ꯇꯧꯒꯅꯨ ꯑꯩꯁꯦ ꯌꯥꯕ ꯀꯧꯕ ꯂꯩꯇꯦꯕ ꯑꯁ ꯂꯣꯏꯔꯦꯍꯦ ꯃꯅꯥ ꯈꯔ ꯇꯥꯊꯤꯕ ꯑꯗꯨꯒꯤꯕꯣ ꯆꯠꯊꯣꯛ ꯈꯣꯠꯇꯣꯛ ꯇꯧꯒꯅꯨ ꯀꯥꯏꯅ ꯍꯩ ꯅꯪꯅ ꯀꯔꯤ ꯈꯪꯗꯅ ꯃꯅꯥꯗꯣ ꯇꯥꯊꯤꯕꯅꯤꯅ
ꯃꯤꯅ ꯃꯇꯨꯡꯗ ꯉꯥꯡꯅꯔꯤꯕ ꯈꯨꯗꯣꯡꯆꯥꯕ ꯂꯧꯔꯤ ꯃꯌꯥꯝꯗꯣ ꯅꯣꯏꯅꯗꯤ ꯈꯪꯕ ꯅꯠꯇꯦꯅꯦ 이씨, 미네 깨하면 구동 잡을롱니나. 이마나 와칼도 힌지나 빠간나 간진다는 로이래. 와칼로 하나보니 거이마. ꯌꯥꯔꯦ ꯌꯥꯔꯦ ꯇꯥꯖꯅꯤꯡꯗ꯭ꯔꯦ ꯑꯉꯥꯡ ꯅꯣꯏꯅ ꯀꯔꯤ ꯈꯪꯗꯅ ꯑꯩꯅ ꯍꯥꯏꯕ ꯋꯥꯗ ꯅꯣꯏꯅꯦ ꯑꯍꯩ ꯑꯁꯤꯡ ꯁꯥꯗꯅ ꯈꯨꯝꯅꯨ ꯑꯉꯥꯡꯅ ꯃꯥꯏꯕ ꯁꯥꯔꯒ ꯃꯪ ꯊꯜꯂꯦ ꯍꯥꯏꯕ ꯂꯩꯕꯅꯤꯀꯣ ꯅꯣꯏꯅꯦ ꯅꯣꯏ ꯍꯥꯏꯁꯤꯅꯤ 오, 이따오. 오이따오. 현장지부 감독이. 하오이다 있다. 얌 하오해. 하옹니바. 얌 하옹니바. 시엘라 마로는 기타파고 따와 봐야지. 마나시는 마로 따티리바. 루이나는 마로는 와리바. 거이 너는 하이 맴두고. 너 진짜 빡랭이 랭이. 카라 홍나서 하이바 홍네. 무릎무릎 매 쇼올라잖아. pani he. O angang sinerang chabi anabadna. 하옹나 통리네 해봐. 하이마. 예. 아두기 뭐 숨나듬 통 수야바시다. 오이따 혹시 마봉구만이 간다나 떡세리반이다. 아두기 어디야 있어? 뭐해 보이셀로이나 칼린이 돼 있다. 칸니 양 칸니바. 아수함니 셀로 비시나디 망원다 와칼라마 칼리샤. 마나디 캉마나 때니. 마시기나 빵 마시다 아수빠암느리 시쇼. 까리히노 캉디. 아이 셀 앙아오비 시쇼. 그나노 있다고 나는 ngawre 하리두고. 마나디 싱가포니. 마땅 자드나. 거의 그나노 산다니 이거 옥다 콜리드나. 아스 빌라바니 헤이. 오이 그 이마호이 마빠오놈되기 미네. 야래 싸도고도 싸로. 오, 아두 하이우드나. 뭐 사인디 하이디. ꯍꯩ ꯑꯇꯣꯝꯕ ꯅꯌꯥꯝꯕꯗꯨꯕꯨ ꯍꯟꯖꯤꯜꯂꯛꯂꯕ꯭ꯔꯣ 아스 이마 낭보 ꯑꯩꯈꯣꯏ ꯇꯥꯆꯧꯁꯨ ꯎꯗ꯭ꯔꯗꯤ ꯂꯩꯕ ꯉꯝꯗ꯭ꯔꯕꯣ ꯍꯩ ꯅꯄꯥ ꯌꯥꯅꯕ ꯅꯌꯥꯝꯕꯗꯣ ꯑꯌꯨꯛꯀꯤ ꯆꯥꯛꯁꯨ ꯆꯥꯗ꯭ꯔꯤ ꯑꯁꯤꯗꯕꯨ ꯀꯅꯥꯅ ꯄꯥꯈꯠꯂꯣꯏꯗꯧꯔꯤꯕꯅꯣ ꯍꯥ ꯄꯥꯈꯠꯂꯣꯏꯗꯣꯏꯁꯤ ꯀꯅꯥꯅꯣꯕ ꯅꯣꯏꯗꯤꯅꯦ ꯅꯌꯥꯝꯕꯗꯣ ꯍꯟꯖꯤꯜꯂꯛꯇ꯭ꯔꯦ ꯀꯥꯏꯅ ꯈꯖꯤꯛ ꯐꯥꯎꯕ ꯅꯥꯆꯨꯡꯂꯝꯂꯣꯏꯅꯦ ꯑꯩꯗꯤ ꯌꯥꯗ꯭ꯔꯦꯅꯦ ꯃꯤꯍꯨꯜꯁꯤ ꯆꯣꯡꯕꯅ ꯑꯁ ꯂꯣꯏꯔꯦꯍꯦ ꯑꯩꯈꯣꯏ ꯇꯥꯆꯧꯗꯨꯕꯨ ꯑꯉꯥꯡ ꯃꯆꯥꯅꯤꯅ ꯆꯠꯊꯣꯛꯈ꯭ꯔꯒ ꯌꯨꯝꯗꯒ ꯍꯟꯖꯤꯜꯂꯛꯄꯒ ꯀꯥꯎꯔꯝꯂꯅꯤꯕ ꯀꯩꯅꯣ ꯈꯪꯗꯦꯕ ꯍꯥꯏ ꯅꯣꯏꯅ ꯀꯔꯤ ꯈꯪꯗꯅ ꯅꯌꯥꯝꯕꯗꯨꯅꯗꯤ ꯃꯤꯒ ꯃꯤꯃꯥꯟꯅꯔꯗꯤ ꯐꯕ ꯃꯅꯥꯗꯨꯅꯗꯤ ꯇꯥꯊꯤꯔꯦ ꯃꯤꯅ ꯀꯔꯤ ꯀꯔꯥ ꯇꯧꯕꯤꯔꯝꯒꯗ꯭ꯔꯥ ꯍꯥꯏꯗꯅ ꯈꯟꯕꯗ ꯏꯁꯥꯁꯦ ꯂꯩꯇꯥꯅ ꯂꯩꯕ ꯉꯝꯗꯦꯅꯦ ꯑꯗꯨꯃꯥꯏꯅ ꯇꯧꯗꯕ ꯑꯣꯏꯔꯗꯤꯅꯦ ꯀꯥꯟꯅꯗꯦ ꯍꯣꯔꯦꯟ ꯍꯦꯛ ꯍꯟꯖꯤꯜꯂꯛꯄꯗꯒꯤ ꯃꯈꯣꯡ ꯃꯈꯨꯠ ꯄꯨꯟꯁꯤꯜꯂꯒ ꯊꯝꯕ꯭ꯔꯥ ꯀꯔꯤꯅꯣ ꯑꯗꯨꯃꯥꯏꯅ ꯍꯦꯛ ꯇꯧꯔꯣꯏꯃ ꯑꯗꯨ ꯅꯠꯇ꯭ꯔꯒ ꯃꯈ꯭ꯋꯥꯡꯗ ꯊꯧꯔꯤ ꯑꯃ ꯀꯤꯔꯒ ꯊꯧꯔꯤ ꯂꯤꯁꯥꯡ ꯊꯥꯔꯣ ꯑꯗꯨꯒ ꯏꯃꯥꯅ ꯑꯄꯥꯝꯕ ꯃꯇꯝꯗ ꯍꯦꯛꯇ ꯆꯤꯡꯂꯣ ꯑꯗꯨ ꯑꯣꯏꯔꯗꯤ ꯀꯩꯝꯇ ꯇꯧꯔꯔꯣꯏꯗꯅ ꯅꯪꯅꯦ ꯅꯪꯀꯣ ꯌꯥꯝ ꯃꯇꯣꯏꯅꯩ ꯅꯪ ꯑꯁ ꯏꯃꯥ ꯃꯇꯣꯏꯅꯗꯕ ꯂꯥꯏꯔꯤ ꯇꯨ ꯑꯥꯗ ꯂꯥꯛꯂꯤ ꯇꯨ ꯏꯃꯥ ꯑꯩꯈꯣꯏ ꯇꯥꯆꯧꯗꯣ ꯀꯔꯥꯏ ꯍꯩ ꯑꯆꯧꯕ ꯊꯨꯅ ꯂꯥꯎꯑꯣꯕ 이마. 호이. ꯀꯔꯥꯏ ꯆꯠꯂꯨꯔꯤꯅꯣ ꯅꯪꯕꯣ 이따 덤틴 호이북도 셀로브니다 이마. ꯑꯗꯣ ꯍꯥꯏꯔꯝꯕ ꯌꯥꯗ꯭ꯔꯣ ꯆꯥꯛꯅ ꯀꯝꯗꯧꯕ ꯆꯥꯛꯄꯨꯗꯤ ꯃꯣꯏꯗ ꯆꯥꯔꯦ. ꯍꯥꯏꯔꯝꯒꯗꯕꯗꯨ ꯂꯝꯕꯤꯗ ꯊꯦꯡꯅꯕꯗ ꯃꯣꯏꯒꯤ ꯊꯕꯛ ꯈꯔ ꯂꯩꯌꯦꯗꯅ ꯑꯗꯨꯝ ꯆꯠꯂꯕ ꯏꯃꯥ. ꯁꯦꯜꯗꯤ ꯄꯤꯔꯛꯄ꯭ꯔꯥ ꯃꯗꯨꯒꯤ ꯂꯧꯖꯅꯥꯝ ꯀꯟꯕ ꯅꯨꯄꯥꯗꯨꯒ ꯄꯨꯟꯒꯅꯨ ꯍꯥꯏꯕꯁꯤ ꯁꯨꯛꯌꯥ ꯌꯥꯗꯦ ꯍꯦꯔꯥ ꯀꯥꯏꯗꯒꯤꯅꯣꯗ ꯁꯦꯜꯒ ꯄꯤꯔꯛꯏꯁꯦ ꯑꯩꯕꯨ ꯍꯦꯛꯇ ꯂꯦꯝꯅ ꯄꯪꯇꯧ ꯇꯧꯕ ꯌꯥꯕ ꯅꯠꯇꯦꯗ ꯏꯃꯥ. ꯀꯔꯥꯏꯅꯣ ꯌꯦꯡꯒꯦ ꯁꯦ ꯁꯤꯗ ꯂꯩꯔꯦ. ꯀꯔꯤ ꯊꯕꯛ ꯇꯧꯔꯨꯕꯒꯤꯅꯣ ꯍꯥ ꯑꯁꯤ ꯈꯛꯇ ꯄꯤꯔꯛꯏꯁꯤꯕꯣ ꯑꯣ ꯑꯗꯨꯕꯨꯔꯣ ꯃꯣꯏ 이복ꯀꯤ ꯇꯥꯕꯨꯗꯨꯒ ꯑꯇꯩ ꯐꯥꯅꯨꯡ ꯈꯔꯒ ꯆꯠꯂꯝꯕꯅꯦ ꯏꯃꯥ. ꯇꯧꯔꯤꯕ ꯊꯕꯛꯇꯨꯒ ꯁꯦꯜꯁꯤꯅ ꯁꯤ ꯈꯛꯇ ꯑꯁ ꯏꯃꯥ ꯀꯌꯥꯅꯣꯅꯦ ꯌꯦꯡꯒꯦꯅꯦ ꯑꯩꯁꯨ ꯑꯁꯤ ꯈꯛꯇ ꯄꯤꯔꯛꯇ꯭ꯔꯗꯤ ꯃꯁꯤꯗꯕꯨ ꯀꯌꯥꯝ ꯄꯤꯔꯛꯇꯧꯔꯤꯒꯦ ꯅꯪꯅ ꯀꯔꯤ ꯈꯪꯉꯗꯅ ꯁꯨꯔꯤ ꯊꯕꯛꯇꯨꯒ ꯑꯁ ꯑꯩꯗꯤ ꯇꯥꯅꯤꯡꯗꯕꯅ ꯂꯣꯏꯔꯦ ꯑꯁꯤꯈꯛ ꯄꯤꯔꯛꯇ꯭ꯔꯗꯤ ꯅꯠꯇꯦ
리싱 럭비 하이로 이마기시보 그이 깐다보다 따닝데고. 에 그이는 너희나 뭐하나 싸나 하이나리바 mayamdubo 셀세 얌데 하이너리버네. 얌데. 아씨 야래다 미 도부스 나타나 실버 비럭리비시 파라바니마 ꯀꯔꯤꯒꯤ ꯐꯕꯅꯣ ꯃꯤꯗꯗꯤ ꯁꯦꯜ ꯂꯧꯏ ꯍꯥꯏꯅ ꯁꯟꯗꯣꯛꯑꯝꯗꯧꯔꯤꯕꯅꯦ ꯁꯟꯗꯣꯛꯇꯧꯔꯤꯕ ꯁꯤ ꯈꯛꯇ ꯂꯧꯕꯒꯤꯗꯃꯛꯇ ꯁꯦꯜ ꯂꯧꯏꯁꯨ ꯊꯣꯛꯄ ꯂꯦꯝꯅ ꯇꯧꯔꯝꯕꯅ ꯍꯦꯟꯅ ꯐꯩꯅꯦ ꯑꯣ ꯑꯗꯨ ꯑꯣꯏꯔꯒꯅ ꯃꯇꯨꯡꯗꯗꯤ ꯂꯦꯝꯅ ꯍꯦꯛ ꯇꯧꯔꯝꯂꯒꯦ ꯀꯔꯤꯒꯤ ꯂꯦꯝꯅ ꯇꯧꯕꯅꯣ ꯁꯦꯜꯗꯣ ꯃꯇꯤꯛ ꯆꯥꯅ ꯂꯧ ꯍꯥꯏꯕꯅꯤꯅꯦ ꯅꯪꯕꯣ ꯏꯃꯥꯒꯤ ꯑꯄꯪꯕ 이마게 ꯑꯗꯨꯒꯤ ꯐꯤꯕꯝꯗꯨꯗꯅꯦ ꯃꯤ ꯑꯃꯠꯇꯅ ꯑꯩꯕꯨ ꯂꯣꯏꯅ ꯇꯤꯟꯅꯅꯤꯡꯗ꯭ꯔꯤꯕꯁꯦ 따죠 그래 안 나이질러 이마세 와칼이 안 내야우다보니 이스 ꯀꯔꯤ ꯅꯣꯏ ꯃꯁꯦꯜ ꯃꯥꯟꯅꯔꯒ ꯑꯩꯕꯨ ꯑꯔꯥꯟꯕ ꯇꯥꯍꯟꯗꯅ ꯀꯩꯅꯣ ꯅꯈꯣꯏ ꯑꯅꯤꯅ ꯅꯆꯤꯟꯗ ꯄꯪꯂꯦꯡꯗ ꯂꯦꯡꯉꯤ ꯀꯩ ꯍꯥꯏꯅꯣ ꯀꯔꯤ ꯍꯥꯏꯅꯣꯗꯤ ꯈꯪꯗꯦ ꯇꯥꯅꯕꯁꯨ ꯍꯥꯏꯗꯦ ꯐꯤꯕꯝꯁꯤꯒ ꯃꯤꯒꯁꯨ ꯂꯣꯏꯅꯕ ꯄꯥꯝꯂꯤ ꯍꯣꯏ ꯌꯥꯔꯦ 이몽ꯗ ꯆꯪꯈ꯭ꯔꯣ ꯍꯥꯏꯕ 이몽ꯗ ꯑꯣ ꯍꯣꯏ 나죠 그이 너이비마 너는 사이드기 나랑 강리바시보 그리 하닝이노바 나 신토이브도 암따가 거비오바 이비마 낭세 어떻게 나마이 까이바 강기제다고 마땅나네 야다버기네 마나 아따이 누파구모 어이름나디 아이는 그저 수마이나 떠오르다바 아도 마디 인기리랑 가마다 강데 머시부 머붕 아이몬다 하이닌 하이리바시보 낭고 까나나 띠나 하이바네 아두기수 마탁다 따서우네 해나 강이드네 나 신토이바디 감다위 하이바 마군바 누파 아마 난 토끼바 하이세 아이다나따 이몽 아시기 짜오나 망자바네 하이바세 따서우네 해나 강펌 덕바네 예 뭐난 토크라가 아이코이다 까마이나 망자리바 허네 나짤 아이기 아파바 나세 누파 아마 난 토끼바기 거이노 콩데 시 하이디 파리니바 머시 또왜 안 남도리미세 호 마땅나네 아이네 인제 답사비 사다나 레이링아이다 마디네 인깃 이랑 캉다바니나 미나 소이드나 한크라니 아두나 아이나 하나네 딱 헥다 락하우다바 야다바니 야래 락키라 보이기라 너는 독바 떠오로 아도 아이부 그이도 하이브노 한닥 땅가따 사우나 마부 юм시다 이씨 아이디 몸만다 까리 하실라가 염시다 부럽도이바 캉데 아두디 따사우나 독바 떠오로 마시고 아이고 프랑시 브럭 잘라이다고 이sallu피 거우니나 푸세이브 숭엄디 아이나 카랄루나 떠보시다바 마나 아이기 턱세 까기 까이나 숨 떨어리바 까나디다 마두기 나빵어두다 투나 신진드나 야마 투나 찔랑 기다바 야데 마두나 뜨라바디 아이 마기 사라이다 캉망감다바 따레 이따오 에 이따오 이따오부 가이세게 떠오노 ꯑꯩꯁꯦ ꯏꯕꯥꯏ ꯊꯤꯟꯕꯨꯡꯈꯣꯏꯒꯤ ꯊꯥꯛ ꯑꯃ ꯁꯥꯔꯤꯌꯦ ꯏꯇꯥꯎ ꯃꯗꯨꯒꯤ ꯆꯠꯀꯦ ꯇꯧꯕꯅꯤ ꯑꯗꯣ ꯏꯇꯥꯎꯗꯤ ꯀꯔꯥꯏ ꯆꯠꯀꯦ ꯇꯧꯕꯅꯣ ꯑꯩꯗꯤ ꯏꯇꯥꯎꯒ ꯑꯃꯨꯛꯇ ꯎꯅꯒꯦꯗꯅ ꯂꯥꯛꯂꯤꯕꯅꯤꯅꯦ ꯑꯩꯒꯕꯣ ꯀꯔꯤ ꯃꯔꯝꯒꯤ ꯑꯁ ꯃꯔꯝ ꯍꯥꯏꯕꯣ 이찬누피네 능 부러우나 하이리브니네 ꯑꯁ ꯀꯔꯤ ꯍꯥꯏꯔꯤꯅꯣ ꯃꯨꯟꯅꯁꯨ ꯇꯥꯗ꯭ꯔꯦ ꯑꯣ ꯀꯔꯤ ꯍꯥꯏꯅꯣ ꯏꯇꯥꯎ 오 이따오는 수비대비 하다가 타박 크라 레이레 아두기네 시어디 바리니 ꯀꯔꯤ ꯑꯃꯨꯛ ꯌꯥꯗ꯭ꯔꯒꯦꯅꯦ ꯑꯩꯕꯨ ꯀꯨꯏꯈꯤꯗ꯭ꯔꯤꯗ ꯅꯣꯏꯒꯤ ꯀꯔꯤꯅꯣ ꯁꯦꯝꯕꯤꯗꯕ ꯌꯥꯗꯦꯗꯅ ꯑꯩꯅ ꯁꯦꯝꯈꯤꯕꯗꯣ 오 아도 한타 어머 이나웅농나 야다바 뽀차이 크라 레이레 아두네 이따오는 상호 맞당 아마다 아묵다 코이다 사톡비로 ꯑꯣ ꯍꯣꯏ ꯏꯇꯥꯎ ꯆꯪꯕ ꯅꯨꯃꯤꯠ ꯑꯃ ꯍꯦꯛꯇꯗ ꯂꯥꯛꯂꯒꯦ ꯑꯗꯣ ꯉꯁꯤꯒꯤꯗꯤ ꯑꯩꯁꯨ ꯁꯪꯗ꯭ꯔꯦ ꯑꯗꯨꯅ ꯆꯠꯈ꯭ꯔꯒꯦ ꯏꯇꯥꯎ 오 호이 아도 아상원 놈이 아마다 락부디 까우디 까우노 거 있다 ꯀꯥꯎꯔꯣꯏꯗ ꯑꯩꯅ ꯈꯪꯅ ꯂꯥꯛꯀꯅꯤ ꯏꯇꯥꯎ ꯑꯩꯅ ꯂꯥꯛꯀꯅꯤ ꯍꯥꯏꯔꯝꯂꯗꯤ ꯁꯣꯏꯗꯅ ꯂꯥꯛꯂꯗꯕꯅꯤ 헤이 타박 아마디 로에레다나
이천 누피기 바혼 지엠보다 아와바 마이도 오이러버니. 그이노 마는 뭐 하이시나? 그리 하이브노 이따오. 그라 홍나 하락배 야드로. 비엘러버니 해. 머시나 마로라마. 가슈 하이디 가슈 하이디. 아솜다 이톰다 와 마이저버니. 파레 파레. 아주데 아이 짤레고. 짤레 짤레 해. Hai, asauba. Nang nanapi na ron na nantoklak libadubu. Taday da sat kaya hai di ba no? Kaisu 셀로이 다이마. 이따 톰티노 호이 파우다 셀로게 다운. Sakino, sakino. Kasi di sa tok pa yade ko. Kaino imana haidubo. Tachong na mata oida nga hak una ba pau ba chatpa jibo. Imana chukpa na riba sibo karigino. Ay koy tachok sibo. Mana kasi pangje haibi wani. Mangonda kasi wasoi ba leiba amata na tima. Imana henjin na pakang na khanda na ang bada pa khali torise. Hai, nang nakari khang da na. Mang nungay te niya. Adugini, ay nasat kinu hai si. Imagi mang nuaitabaga tasong na sa tokpaga kari marile na dana. Laina bagini ni ay na hai ba siya. Ngasi yegi mangda. Nayamba da. Gada am na mun na yenglaga. Nasatugay da na. Noksilam liba ni niya. Ish, loire ne. Adugi wa oire. 아씨. 그이노네 너희나 마나 사나 진짜 빵엔데 랭이도 뭐. 그리 하이네노. Masina maruna maba. O niya, imagi mang nungay te. Ngasi di, sa toklano hai ba? Sa toklano. 아씨, 얘라. 아두기 보이마. 아토파다 삿가다면 수났다바 시다. 이따 톰틴 호이 파오바다니. Moy da suni niya, ay nasat kinu hai di siya. Imagi bungo nang bo. Ash, ima, yare, yamna paksilaktre. Iba itong tinoy paugdang chatpadabo. Taso oksibo, tusin kita wado mansile. Imagi wangang dadadi. Masi na maroon lama. Mayamba si kamjin gadrairaga. Mano ay na, mataw happy. Nang da hat lagi hay. 분하게라 하나게라 너희 독파떡나 호로이. 아이디 샷레고. Hay, asaw ba? Asaw ba nang wangay ko niya? Masigi na pa nga si na maroon lama. Hay, bangang bagang dutade niya. Kalay hekveli, nasaan pa sinahan na pawa yung biramdana sa kreto. Masi pumbase. Nang natogalim ni, nang natogalim ba? Nayamba si na patanong da he, tokla ba? Ay di, nang wala kay dogi yung ba? Ish, ngamsadra. Masana pa sina, masana makong tong na sasaki ba sibo. Ay na masida salo na tanji budong naga. Ado oy su. Masida ay na, chatta na ba ay na kamli ba duda? Nang nasu, mating pang sileklab di pay da na. Ado din nati, masida, salo ay da na. Nang suyek ti insili. Ish, ado pa de hamadroy may bima. Nasana pa ase, angang natrabane. Masana chaning ba, sening ba, loy na kusito bangam labane ma. Masida ima na mo, angang machama daw na, adam sena na. As ima ko, maduhay na ba na tre? Saura ba ni tasok siya? Hay! Nang nakari kang da na. Kay sutaw da ba nangon da po ay na pangsin siya na bro. Nayamba si di, manasi tatire. Miga sumima na tre. Ato na karakup na siya na bakiwa niya. Ima, ako'y tasok siya. Kay suwasoy balay ba natin? Manatati ba si di, basa-basa na ingit ilang tawbiraga, loy na ba kay sukay ba na tiya ima? Ima na hindi na pangkandakan bagiwa ni. Kay sumi na hekta laksa na tawaya ba na tiya mi ima? Kang di, ay din niya. Mina niya. Karyam ka tay na biram ka trahay da na. Mini hekta, oy sabalarong ka trakan ba da. Haway siya, yaway da. As, ima, pangay hekta hai biya na tiya ba? Ay, kain dun nang namugsat kita urido na. Oh, tabak ne tabak! 이따오. 이따오. 다신 토이바. 아이코이 다사우디 타바 아마 사토키에. 아씨, 이베마. 낭은 나 신다 빵랭데 랭. 그리 하이노디 아무도 다데게. 아스, 마시노 바스나 마롤라마. 호 아이코이 다사우디 타바 아마 사토크레 하이바. 마나 라오 하르가 이나 라이시가.
ꯍꯣ ꯑꯗꯨꯒꯤꯗꯤ ꯑꯩꯈꯣꯏ ꯇꯥꯆꯧꯅ ꯇꯥꯗꯅꯅꯦ ꯊꯧꯅꯥꯎꯁꯤꯒ ꯐꯤꯌꯥꯟꯁꯤꯒ ꯁꯦꯝꯂꯝꯃꯣ ꯍꯥꯏꯅ ꯁꯤꯟꯅꯔꯝꯃꯦ ꯑꯣ ꯍꯣꯏ ꯑꯗꯨꯕꯨ ꯑꯣꯏꯔꯗꯤ ꯐꯔꯦ ꯑꯁꯤꯗꯒꯤ ꯍꯦꯛꯇ ꯍꯧꯔꯒꯦ ꯍꯣꯏ ꯇꯥꯗ 이베마 너는 노페노페토마 떠오라가 나 진짜 빡랭이들 랭이 나봉아 있는 디나시 따티바니나 거리 하이노디 캉드레 냠다 마이다 이붕 가이노 나 진짜 빡랭이들 랭박이 마호 카라 홍 하이로니 난거 오 거리 하이 너무 따드레 나 시노아이들 하이로 먹다다 마시디바 호 따다기 강나자비가 레이브라 하이바 에이씨 거리기노 아두 항리보 나때 나 코이 나마나비나가 항로 하이프로 하이레에 하이 마두기 와도 나봉아 이거는 항바 야바 나티고 이붕 낭시보 아이가 뽑미나 브로 까리 마리다노 이붕 하이시보 거이노니 낭나 하이드보 아스 마시 누파시디바 거이노니 마시 앙시보 펫파 떠라 뭐가 이몽롬 동시장 그래냐 뭐 진지는 빵랭이들 랭람이 뭐나 떠름이 시부거리노네 아스 아이부 마시긴 나빵시다 까람 강한도이노메 인깃 이랑 떠오버수 아마타 강데 마나 톡바 아마타 티다나 아이나 하이바 마얌세 아마타 럭신버수 ngamda 아스 마타우시다수 눅시로이 하이시 ngamdaba ꯑꯇꯣꯞꯄ ꯑꯃ ꯌꯦꯡꯂꯒꯦ ꯈꯜꯂꯁꯨ ꯋꯥꯈꯜ ꯃꯥꯅ ꯍꯣꯡꯉꯣ ꯍꯥꯏꯕ ꯁꯨꯡꯌꯥ ꯌꯥꯗꯕ ꯀꯩꯅꯣꯕ ꯑꯩꯅ ꯇꯧꯔꯤꯁꯤꯕꯣ 아씨 톰틴 이붕어도 그럼 간다너니 마나 라카두시보 이싱수 코랑마나 로이라 이보 마찰 누피니네 떠오르시는 마싱 마순 나이브라 거리노 그이놈디 떡떠오리 마시 앙시 아이고 거우도부수 어통나디 딴디 그래다 소음드나 카우나오시 크락크락 강리 떠오리시 호이데 까우라가 파서나 하이바이베든 아두 나트라디 강라옥시 강드나 아이부 소이든 시부 따래 오 이베마 오 이베마 다다 아이부 거브로 하이 나신도 리엔든 레레노 아이네 이신 코랑보다 로레 이신 구세 함때 부비로 오브난거 ꯀꯩꯅꯣ ꯃꯁꯤꯅ ꯕꯦꯕꯥꯔꯒ ꯂꯣꯏꯅꯅ ꯍꯥꯏꯖꯤꯜꯂꯛꯏꯁꯤꯅ ꯃꯁꯤꯕꯨ ꯑꯩꯅ ꯍꯥꯏꯔꯤꯕꯁꯤꯕꯨ ꯈꯪꯕꯨ ꯈꯪꯂꯕꯖꯥꯠꯂꯣ ꯀꯔꯤꯝꯇꯁꯨ ꯍꯥꯏꯔꯝꯗꯦ ꯇꯧꯔꯤꯁꯦ ꯑꯁ ꯑꯩꯕꯨ ꯃꯄꯥꯟꯗ ꯊꯕꯛ ꯃꯈꯥ ꯆꯠꯊꯔꯨꯕꯅ ꯐꯗꯣꯏꯖꯥꯠꯂꯥ ꯇꯥ ꯁꯤꯟꯊꯣꯏꯕ ꯁꯦ ꯏꯁꯤꯡ ꯍꯥꯏꯗꯣ ꯃꯁꯤ ꯅꯨꯄꯥꯁꯤꯗꯤꯕ ꯍꯥꯏ 이마 ꯀꯔꯤ ꯁꯞꯇ꯭ꯔꯅꯣꯅꯦ ꯃꯁꯤ ꯉꯥꯡꯁꯤꯕꯣ ꯀꯣꯛ ꯀꯧꯔꯛꯄ ꯌꯥꯕꯁꯤꯗ ꯃꯤꯅ ꯀꯧꯕꯗꯤ ꯇꯥꯗ꯭ꯔꯒ ꯀꯔꯤꯅꯣꯅꯦ ꯍꯥꯏꯔꯤꯗꯨꯕꯣ ꯃꯇꯥꯡꯗꯨꯝ ꯆꯥꯔꯤꯅꯦ ꯍꯦꯛꯇ ꯍꯥꯏꯍꯧꯔꯒꯦ ꯍꯣ ꯇꯥꯗꯕꯨꯅꯦ ꯑꯩꯅ ꯌꯥꯝꯅ ꯈꯟꯖꯩꯌꯦ 아하 그리에 까야더니 예군해세 뭐봉 앵원드보 뭐하는가 락갈락나 살레이네 헤이 너 ꯑꯁ ꯄꯦꯜꯂꯕꯅꯦ ꯑꯦ ꯅꯈꯣꯏꯅꯤꯗꯤ ꯀꯩꯗꯧꯔꯤꯕ ꯅꯣꯏꯗꯤ ꯂꯣꯟꯅ ꯊꯨꯞꯅꯒ ꯌꯥꯝꯅꯒ ꯇꯧꯔꯝꯃꯤꯖꯥꯠꯅꯤꯅꯦ ꯅꯪꯁꯨ ꯃꯔꯨꯞ ꯑꯃ ꯑꯣꯏꯔꯒ ꯑꯗꯨꯛ ꯊꯥꯖꯕ ꯃꯥꯡꯍꯟꯕ ꯇꯥꯆꯧ ꯑꯩꯈꯣꯏ ꯀꯩꯁꯨ 그이너 너희 너봉나 살레나 하이너리 맴두보 아이부 따랑한 뭐 있어 짤리미 너희봐 ꯑꯁ ꯃꯁꯤꯅ ꯃꯔꯣꯜ ꯑꯃ ꯇꯧꯁꯤꯟꯅꯗ꯭ꯔꯁꯨ ꯌꯥꯔꯦ ꯇꯥꯆꯧꯒꯤ ꯈꯪꯅꯕꯤ ꯏꯪꯒꯤꯠꯇꯣ ꯑꯝꯇ ꯇꯧꯈꯣ ꯏꯇꯥꯎ ꯅꯪ ꯑꯩꯒꯤ ꯏꯆꯜꯒ ꯃꯔꯤ ꯂꯩꯅꯩ ꯍꯥ ꯅꯠꯇ꯭ꯔꯣ ꯅꯣꯏꯅꯦ ꯑꯔꯣꯟꯕ ꯃꯔꯤ ꯂꯩꯅꯔꯤꯕ ꯅꯠꯇ꯭ꯔꯣ 에 나때 그이너 낭나 하이두보 ꯅꯠꯇꯦ ꯃꯔꯤ ꯂꯩꯅꯗ꯭ꯔꯒ ꯅꯪꯗꯤ ꯌꯨꯝꯁꯤꯗ ꯀꯩꯗꯧꯔꯝꯃꯤꯕ 예 아이디 낭나 라오 하이거기 락분이 그이너 있다 ꯀꯔꯤ ꯑꯩꯅ ꯀꯔꯝ ꯀꯥꯟꯗ ꯂꯥꯛꯑꯣ ꯍꯥꯏꯗꯅ 낭 하이두디 ꯑꯣꯏꯗꯕ ꯉꯥꯡꯉꯗꯅ ꯍꯧꯖꯤꯛꯃꯛ ꯏꯆꯟ ꯅꯨꯄꯤꯁꯦ ꯄꯨꯔꯒ ꯆꯠꯈꯤꯒꯗꯕꯅꯤ ꯑꯗꯨ ꯅꯠꯇ꯭ꯔꯗꯤꯀꯣ ꯑꯍꯜ ꯂꯃꯟ ꯇꯧꯔꯒ ꯏꯖꯠ ꯗꯥꯕꯤ ꯇꯥꯟꯒꯗꯕꯅꯤ ꯈꯪꯉꯣꯏꯗꯤ 그이너 하이시보 ꯑꯩ ꯑꯗꯨꯗ ꯑꯗꯨꯅ ꯇꯧꯔ ꯂꯩꯔꯅꯨꯀꯣ ꯅꯨꯄꯤ ꯅꯛꯁꯨꯅꯦ ꯌꯥꯝꯅ ꯊꯨꯅ ꯅꯨꯄꯥꯁꯤꯒꯤ ꯃꯇꯨꯡ ꯏꯟꯈꯣ ꯅꯠꯇ꯭ꯔꯗꯤ ꯅꯣꯏ ꯑꯩꯅ ꯁꯣꯏꯗꯅ ꯀꯩꯅꯥ ꯀꯠꯂꯗꯕꯅꯤ ꯂꯥꯛꯑꯣ ꯇꯥ ꯁꯤꯟꯊꯣꯏꯕ ꯀꯩꯅꯥ ꯀꯠꯇꯣꯏ ꯁꯔꯨꯛꯄꯨꯗꯤ ꯆꯦꯜꯍꯧꯔꯁꯤ ꯂꯥꯛꯑꯣꯕ 아하 그리 찐 바이바 이철 누비씨
ꯂꯧꯕ ꯉꯝꯂꯣꯏ ꯍꯥꯏꯔꯕ ꯅꯪꯅꯦ ꯑꯩꯅ ꯃꯇꯝ ꯃꯇꯨ ꯀꯛꯂꯒ ꯍꯥꯠꯀꯗꯕꯅꯤ ꯈꯪ ꯀꯔꯤ ꯑꯁ ꯑꯩꯕꯨ ꯃꯇꯨꯝ ꯃꯇꯨꯝ ꯀꯛꯂꯒ ꯍꯥꯠꯄ ꯂꯥꯛꯑꯣꯁꯦ ꯍꯧꯖꯤꯛꯇꯤ ꯀꯔꯤ ꯁꯥꯔꯦ ꯑꯩꯅ ꯍꯥꯏꯕ ꯏꯂꯝꯃꯗꯤ ꯁꯤ ꯊꯣꯛꯈꯤꯗ꯭ꯔꯣ ꯑꯁ ꯌꯥꯔꯦꯕ ꯏꯃꯥ ꯇꯣ ꯌꯥꯔꯦꯕ ꯂꯥꯛꯏꯕ ꯏꯇꯩꯃꯥꯁꯤꯅ ꯇꯥꯔꯒ ꯀꯔꯤꯅꯣ ꯈꯟꯈꯤꯗꯣꯏꯁꯤꯕꯣ ꯇꯥꯅꯤꯡ ꯇꯥꯁꯅꯨ ꯃꯥꯅ ꯅꯝꯗꯅ ꯏꯆꯥ ꯑꯄꯪꯕꯁꯦ ꯐꯥꯔꯒ ꯂꯩꯁꯤꯟꯒꯦ ꯀꯥꯏꯅꯁꯨ ꯍꯣꯠꯅꯖꯕ ꯁꯥꯏꯅꯦ ꯃꯃꯥ ꯑꯩ ꯑꯃ ꯏꯆꯥꯎ ꯆꯥꯎꯅ ꯂꯩꯅ ꯌꯥꯝꯅꯕꯨ ꯉꯝꯂꯤꯅꯦ ꯀꯔꯤꯅꯣ ꯑꯩꯅ ꯇꯧꯒꯗꯣꯏꯁꯤꯕꯣ ꯅꯣꯏꯅ ꯍꯥꯏꯅꯔꯤ ꯃꯌꯥꯝꯗꯨꯕꯨ ꯀꯔꯤꯅꯣ ꯍꯣꯅꯦ ꯏꯃꯥꯅ ꯏꯇꯩꯃꯁꯦ ꯃꯌꯨꯝꯗ ꯊꯤꯗꯣꯛꯀꯁꯦ ꯍꯥꯏꯔꯤꯕ ꯍꯥ ꯑꯁ ꯂꯣꯏꯔꯦꯗꯅ ꯃꯗꯨ ꯌꯥꯗꯦꯀꯣ ꯃꯇꯨꯝ ꯀꯛꯄ ꯇꯥꯔꯦ ꯑꯩ ꯅꯨꯄꯤꯁꯦ ꯑꯩꯅ ꯁꯤꯜꯂꯛꯂꯤꯅꯦ ꯃꯥ ꯑꯩꯅ ꯂꯧꯔꯗꯕꯅꯦ ꯂꯣꯏꯔꯦꯗꯀꯣ ꯂꯣꯏꯔꯦ ꯍꯥꯏꯍꯩꯇꯦ ꯏꯆꯥ ꯑꯁꯤ ꯂꯣꯏꯔꯦꯕ ꯍꯣ ꯇꯥꯔꯤꯕꯣ ꯇꯥꯔꯤꯕꯣ 이스 거래네 거래네 호타초 호타초 미나 거래 머시나 마로라마 하 그이노 오 이따이 마나 거래 해봐 하 오 이따이 마나 거래 해봐 오 라에 나쁜 거 이기 라이박 시디거 로이리 하이브 하헤이디 저 이자거 나쁜 거 이기 라이박 시디 하이리 시니거 그이노 달리 샤이는 깐먹이 라이박 두오이네 저 이자거 이시